ꯃꯁꯤ ꯄꯨꯗꯨꯅ ꯂꯥꯛꯆꯔꯤꯕ ꯑꯃꯗꯤ ꯄꯨꯟꯁꯤ ꯈꯣꯡꯆꯠꯇ ꯃꯤꯌꯥꯝꯅ ꯁꯛꯈꯪꯕꯤꯕ ꯁꯩꯁꯛꯄ ꯑꯃ ꯑꯣꯏꯅꯤꯡꯂꯨꯕꯅ AIR ꯏꯝꯐꯥꯜꯒꯤ ꯏꯁꯩꯒꯤ ꯑꯣꯗꯤꯁꯟ ꯀꯣꯂꯦꯖꯇ ꯃꯇꯝꯗ ꯌꯥꯎꯈꯤ꯫ ꯑꯣꯗꯤꯁꯟꯒꯤ ꯅꯨꯃꯤꯠ ꯑꯗꯨꯗ ꯑꯣꯖꯥ ꯅꯣꯡꯊꯣꯟꯅ ꯇꯕ꯭ꯂꯥ ꯌꯩꯔꯒ ꯔꯥꯒꯒ ꯃꯔꯤ ꯂꯩꯅꯕ ꯋꯥꯍꯪ ꯈꯔ ꯍꯪꯂꯛꯈꯤ꯫ ꯔꯥꯒ ꯈꯪꯗꯕ ꯃꯍꯥꯛꯅ ꯋꯥꯍꯪꯁꯤꯡ ꯑꯗꯨꯒꯤ ꯄꯥꯎꯈꯨꯝ ꯄꯤꯅꯕꯒꯤ ꯊꯧꯅꯥ ꯂꯩꯈꯤꯗꯦ꯫ ꯄꯥꯎꯈꯨꯝꯒꯤ ꯃꯍꯨꯠꯇ ꯔꯥꯒ ꯈꯪꯗ꯭ꯔꯕꯁꯨ ꯏꯁꯩꯗꯤ ꯍꯩ ꯍꯥꯏꯅ ꯈꯜꯍꯟꯅꯅꯕ ꯔꯥꯒꯗꯨꯒꯁꯨ ꯃꯔꯤ ꯂꯩꯅꯗꯕ ꯏꯁꯩ ꯑꯃ ꯁꯛꯆꯤꯟꯈꯤ꯫ ꯃꯇꯝ ꯑꯗꯨꯗ ꯑꯣꯖꯥ ꯅꯣꯡꯊꯣꯟꯅ ꯑꯉꯥꯡ ꯑꯁꯤ ꯏꯁꯩ ꯇꯧꯒꯗꯕ ꯅꯠꯇꯦ, ꯅꯥꯠꯄꯨ ꯇꯥꯗꯕ ꯑꯉꯥꯎ ꯑꯐꯩꯅꯤ ꯍꯥꯏꯅ ꯈꯟꯈꯤꯕꯔ ꯈꯪꯗꯦ꯫ ꯃꯈꯥ ꯀꯔꯤꯃꯠꯇ ꯇꯥꯔꯝꯗꯅ ꯍꯧꯒꯠꯂꯒ ꯀꯥ ꯑꯗꯨꯗꯒꯤ ꯃꯄꯥꯟ ꯊꯣꯛꯈꯤ꯫ ꯏꯁꯩꯕꯨ ꯄꯥꯝꯖꯃꯟꯕꯗꯒꯤ ꯔꯦꯗꯤꯑꯣꯒꯤ ꯁꯩꯁꯛꯄ ꯑꯃ ꯑꯣꯏꯒꯦ ꯈꯟꯅ ꯂꯥꯛꯈꯤꯕꯒꯤ ꯃꯪꯂꯥꯟ ꯑꯗꯨꯃꯗꯤ ꯃꯤꯀꯨꯞ ꯑꯗꯨ ꯈꯥꯏꯈꯤ꯫ ꯃꯥꯏꯊꯤꯕ ꯄꯨꯛꯅꯤꯡ ꯅꯨꯡꯉꯥꯏꯈꯤꯗꯕꯒꯤ ꯊꯧꯗꯣꯛ ꯑꯁꯤꯅ ꯃꯍꯥꯛꯀꯤ ꯇꯨꯡꯒꯤ ꯏꯁꯩꯒꯤ ꯈꯣꯡꯆꯠꯇ ꯂꯥꯛꯄ ꯈꯨꯔꯧ ꯆꯦꯟꯕ ꯃꯇꯥꯡ ꯀꯌꯥꯗ ꯊꯧꯅꯥ ꯐꯅ ꯃꯥꯌꯣꯛꯅꯕ ꯉꯝꯕꯒꯤ ꯄꯥꯡꯒꯜꯗꯤ ꯂꯩꯍꯟꯈꯤ꯫ ꯃꯇꯝ ꯈꯔ ꯂꯩꯔꯒ ꯂꯥꯏꯔꯤꯛ ꯇꯝꯕꯒꯤ ꯃꯄꯥꯅ ꯊꯥꯔꯛꯄ ꯄꯩꯁꯥ ꯑꯗꯨꯗꯒꯤ ꯈꯥꯛꯆꯤꯟꯍꯧꯕ ꯈꯔ ꯑꯗꯨꯅ ꯂꯨꯄꯥ 450 ꯄꯤꯕ ꯒꯤꯇꯔ ꯑꯃ ꯂꯩꯈꯤ꯫ ꯒꯤꯇꯔ ꯈꯣꯡꯅꯤꯡꯕꯒꯤ ꯋꯥꯈꯜ ꯑꯁꯤꯃꯗꯤ ꯄꯤꯛꯂꯤꯉꯩ ꯃꯇꯝꯗ ꯁꯨꯃꯥꯡ ꯂꯤꯂꯥ ꯌꯦꯡꯕꯗ ꯆꯥꯛꯊꯦꯛꯄꯤ ꯄꯥꯔꯇꯤꯒꯤ ꯑꯣꯖꯥ ꯕꯪꯀꯅ ꯈꯣꯡꯕ ꯎꯔꯨꯕꯗꯒꯤ ꯐꯥꯎꯔꯛꯈ꯭ꯔꯕꯅꯤ꯫ ꯑꯌꯥꯝꯕ ꯃꯇꯝꯗ ꯃꯍꯥꯛ ꯁꯨꯃꯥꯡ ꯂꯤꯂꯥ ꯌꯦꯡꯕꯗ ꯂꯤꯂꯥꯒꯤ ꯑꯣꯔꯀꯦꯁꯇ꯭ꯔꯥꯁꯤꯡꯅ ꯐꯝꯂꯤꯕ ꯑꯗꯨꯒ ꯍꯦꯛ ꯃꯥꯌꯣꯛꯅꯕꯗ ꯐꯝꯒꯜꯂꯤ꯫ ꯁꯥꯟꯅꯔꯤꯕ ꯂꯤꯂꯥ ꯑꯗꯨꯗ ꯃꯍꯥꯛ ꯊꯣꯏꯅ ꯄꯨꯛꯅꯤꯡ ꯆꯪꯗꯦ꯫ ꯂꯤꯂꯥꯒꯤ ꯏꯁꯩ ꯑꯃꯗꯤ ꯕꯦꯛꯒ꯭ꯔꯥꯎꯟ ꯑꯣꯏꯅ ꯈꯣꯡꯂꯛꯄ ꯒꯤꯇꯔ ꯑꯗꯨꯗꯅꯤ ꯃꯍꯥꯛꯅ ꯃꯤꯠꯌꯦꯡꯐꯝ ꯑꯣꯏꯔꯤꯕꯗꯤ꯫ ꯒꯤꯇꯔꯒꯤ ꯀꯣꯔꯠ ꯄꯥꯏꯔꯒ ꯔꯤꯗꯝ ꯊꯥꯔꯤꯕꯗꯨ ꯁ꯭ꯇꯥꯏꯜꯅꯤ꯫ ꯒꯤꯇꯔꯗꯒꯤ ꯏꯁꯩ ꯃꯔꯣꯜ ꯊꯣꯛꯂꯛꯂꯤꯕ ꯑꯁꯤ ꯇꯔꯥꯅꯥꯝꯃ ꯈꯛꯇꯗꯒꯤꯅꯤ ꯍꯥꯏꯅ ꯈꯟꯈꯤ꯫ ꯀꯣꯂꯦꯖ ꯇꯝꯂꯤꯉꯩ ꯒꯤꯇꯔ ꯑꯗꯨꯃ ꯂꯩꯔꯨꯔꯕ ꯃꯇꯨꯡ ꯚꯔꯥꯒꯤ ꯀꯥ ꯑꯗꯨꯗ ꯇꯔꯥꯅꯥꯝꯃꯗ ꯇꯦꯡ ꯇꯦꯡ ꯄꯪꯈꯣꯡꯗ ꯈꯣꯡꯕ ꯑꯗꯨꯗꯗꯤ ꯌꯨꯝꯕꯨꯅ ꯇꯥꯅꯤꯡꯗꯕ ꯅꯥꯀꯣꯡꯁꯤꯡꯖꯥ ꯌꯩꯕ ꯃꯈꯩ ꯄꯥꯡꯈꯛ ꯑꯣꯏꯈꯤ꯫ ꯀꯨꯏꯗꯦ ꯃꯌꯨꯝꯗ ꯄꯥꯎ ꯌꯧꯈꯤ꯫ ꯏꯝꯐꯥꯜꯗ ꯑꯁꯨꯝ ꯂꯩꯔꯕꯗꯤ ꯀꯨꯞꯁꯦꯟ ꯁꯦꯟꯅꯕꯤꯅꯕꯁꯨ ꯂꯩꯇꯕꯅ ꯏꯆꯥꯁꯤ ꯃꯥꯡꯕ ꯇꯥꯔꯦ ꯈꯟꯗꯨꯅ ꯃꯄꯥꯅ ꯃꯍꯥꯛꯄꯨ ꯂꯧꯕ ꯂꯥꯛꯈꯤ꯫ ꯃꯍꯥꯛꯁꯨ ꯒꯤꯇꯔ ꯑꯗꯨꯃ ꯌꯥꯜꯂꯒ ꯃꯄꯥꯒꯤ ꯃꯇꯨꯡ ꯏꯟꯅꯔꯛꯈꯤ꯫ ꯏꯪ ꯁꯣꯛ 1938ꯇ ꯃꯍꯥꯛ ꯃꯣꯏꯔꯥꯡ ꯀꯣꯂꯦꯖꯇ ꯑꯃꯨꯛ ꯇꯝꯈꯤ꯫ ꯃꯇꯝ ꯑꯗꯨꯗ ꯃꯥꯒꯤ ꯒꯤꯇꯔ ꯑꯃ ꯂꯩꯔꯦ ꯍꯥꯏꯗꯨꯅ ꯃ꯭ꯌꯨꯖꯤꯛ ꯕꯦꯟ ꯂꯤꯡꯅꯅꯕ ꯃꯤ ꯈꯣꯝꯕ ꯍꯧꯈꯤ꯫ ꯑꯗꯨꯕꯨ ꯃꯥꯏꯗꯤ ꯄꯥꯛꯈꯤꯗꯦ꯫ ꯑꯣꯖꯥ ꯅꯥꯏꯅ ꯇꯝꯗꯕ ꯑꯗꯨꯒ ꯇꯝꯒꯦ ꯍꯥꯏꯅꯁꯨ ꯈꯟꯗꯕ ꯃꯍꯥꯛꯅ ꯇꯔꯥꯅꯥꯝꯃꯗ ꯈꯣꯡꯕ ꯁꯥꯟꯅꯕꯗꯒꯤ ꯏꯁꯩ ꯈꯔ ꯈꯔ ꯈꯣꯡꯕ ꯉꯝꯂꯛꯄ ꯑꯗꯨꯗ ꯈꯨꯂꯣꯟꯅꯕꯗ ꯂꯩꯕ ꯒꯤꯇꯔ ꯈꯣꯡꯕꯁꯤꯡꯒ ꯍꯩꯕ ꯇꯥꯟꯅꯗꯨꯅ ꯃꯥꯒꯤ ꯍꯩꯖꯔꯤꯕꯁꯤꯡ ꯑꯗꯨ ꯃꯤꯉꯣꯟꯗ ꯎꯠꯊꯣꯛꯅꯤꯡꯕꯒꯤ ꯑꯄꯥꯝꯕ ꯐꯥꯎꯔꯛꯈꯤ꯫ ꯇꯟꯖꯥ ꯑꯗꯨꯗ ꯅꯣꯡꯃ ꯂꯩꯀꯥꯏꯒꯤ ꯃꯌꯥꯝꯕ ꯑꯣꯏꯅꯥꯝ ꯔꯥꯖꯦꯟ ꯂꯥꯛꯇꯨꯅ ꯐꯨꯕꯥꯂꯥꯗ ꯒꯤꯇꯔ ꯈꯣꯡꯕ ꯍꯩꯕ ꯑꯃ ꯂꯩ, ꯃꯥꯒ ꯑꯃꯨꯛꯇꯪ ꯈꯣꯡꯒꯥꯏꯅꯗꯨꯅ ꯍꯩꯕ ꯇꯥꯟꯅꯔꯨꯁꯤ ꯍꯥꯏꯗꯨꯅ ꯍꯧꯕ ꯂꯥꯛꯈꯤ꯫ ꯃꯍꯥꯛꯁꯨ ꯐꯨꯕꯥꯂꯥ ꯇꯝꯅ ꯒꯤꯇꯔ ꯑꯗꯨ ꯌꯥꯜꯂꯒ ꯈꯣꯡꯗꯨꯅ ꯂꯥꯛꯈꯤ꯫ ꯂꯝꯕꯤꯗ ꯑꯆꯠ ꯑꯋꯣꯛꯁꯤꯡꯅ ꯌꯦꯡꯅꯔꯛꯂꯤꯕ ꯑꯗꯨ ꯃꯥꯒꯤ ꯍꯩꯁꯤꯡꯕꯗꯨꯅꯅꯤ ꯈꯟꯗꯨꯅ ꯆꯥꯎꯊꯣꯛꯆꯕꯒ ꯂꯣꯏꯅꯅ ꯅꯨꯡꯉꯥꯏꯕ ꯅꯥꯄꯜ ꯏꯍꯨꯜ ꯈꯔꯁꯨ ꯐꯥꯎꯈꯤ꯫ ꯐꯨꯕꯥꯂꯥ ꯌꯧꯕꯗ ꯒꯤꯇꯔ ꯈꯣꯡꯕ ꯍꯩꯕ ꯇꯥꯟꯅꯒꯗꯧꯔꯤꯕ ꯃꯤꯁꯛ ꯑꯗꯨꯒ ꯁꯛꯈꯪ ꯃꯥꯏꯈꯪꯅꯔꯦ꯫ ꯃꯉꯣꯟꯗꯒꯤ ꯈꯔ ꯍꯟꯕ ꯃꯤꯁꯛ ꯑꯣꯏꯕꯅ ꯇꯥ ꯗꯣꯔꯦꯟꯗ꯭ꯔꯣ ꯍꯥꯏꯅ ꯀꯧꯔꯦ꯫ ꯃꯌꯥꯝꯕ ꯔꯥꯖꯦꯟꯅ ꯍꯥꯏꯕꯗꯒꯤ ꯒꯤꯇꯔ ꯑꯗꯨ ꯃꯍꯥꯛꯅ ꯍꯥꯟꯅ ꯈꯣꯡꯅꯅꯕ ꯁꯦꯝ ꯁꯥꯈꯤ꯫ ꯒꯤꯇꯔꯒꯤ ꯁ꯭ꯇ꯭ꯔꯤꯡ 6 ꯑꯗꯨꯗ ꯃꯈꯣꯜ ꯁꯦꯝꯂꯒ ꯄ꯭ꯂꯦꯛꯇ꯭ꯔꯝꯅ ꯈꯣꯡꯒꯗꯕꯅꯤ ꯍꯥꯏꯕ ꯃꯍꯥꯛ ꯈꯪꯗꯕꯅ ꯂꯤꯛꯂꯤ ꯃꯆꯦꯠ ꯑꯃꯅ ꯁ꯭ꯇ꯭ꯔꯤꯡꯁꯤꯡ ꯑꯗꯨ ꯂꯤꯡꯅ ꯂꯩꯁꯤꯜꯂꯒ ꯄꯨꯡꯆꯥꯏ ꯆꯥꯏꯔꯕ ꯃꯈꯣꯟꯗ ꯈꯣꯡꯂꯛꯄ ꯑꯗꯨ ꯎꯕꯗ ꯃꯨꯟꯅ ꯌꯦꯡꯂꯝꯕꯗꯒꯤ ꯗꯣꯔꯦꯟꯗ꯭ꯔꯣ ꯉꯥꯏꯍꯥꯛꯇꯤ ꯄꯨꯛꯂꯤ ꯄꯥꯏꯕ ꯃꯈꯩ ꯅꯣꯛꯈꯤ꯫ ꯃꯤꯅꯣꯛꯇꯨꯒꯤ ꯋꯥꯍꯟꯊꯣꯛ ꯃꯍꯥꯛꯁꯨ ꯈꯪꯈꯤ꯫ ꯍꯥꯏꯐꯦꯠ ꯁꯥꯎꯔꯞꯅ ꯒꯤꯇꯔ ꯑꯗꯨ ꯗꯣꯔꯦꯟꯗ꯭ꯔꯣꯗ ꯄꯤꯔꯒ ꯅꯪ ꯑꯃꯨꯛ ꯈꯣꯡꯉꯣ ꯍꯥꯏꯈꯤ꯫ ꯗꯣꯔꯦꯟꯗ꯭ꯔꯣꯅ ꯒꯤꯇꯔ ꯑꯗꯨ ꯇ꯭ꯌꯨꯟ ꯐꯖꯅ ꯁꯦꯝꯂꯒ ꯔꯤꯗꯝ ꯊꯥꯗꯨꯅ ꯏꯁꯩ ꯁꯛꯅ ꯈꯣꯡꯂꯛꯄ ꯑꯗꯨ ꯎꯔꯨꯕꯗ ꯉꯥꯏꯍꯥꯛ ꯋꯥꯈꯜ ꯆꯣꯏꯗꯨꯅ ꯁꯣꯔ ꯍꯣꯜꯂꯤ ꯍꯥꯏꯕ ꯐꯥꯎꯕ ꯀꯥꯎꯅ ꯃꯨꯟꯅ ꯌꯥ ꯀꯥꯅ ꯌꯦꯡꯗꯨꯅ ꯂꯩꯈꯤ꯫ ꯅꯥꯄꯜ ꯀꯥꯅ ꯁꯤꯡꯅꯅ ꯂꯥꯛꯈꯤꯕ ꯑꯣꯏꯔꯕꯁꯨ ꯃꯥꯏꯊꯤꯕ ꯐꯪꯈꯤꯕ ꯑꯁꯤꯅ ꯃꯉꯣꯟꯗꯒꯤ ꯍꯦꯟꯅ ꯈꯪ ꯍꯩꯕ ꯃꯤꯁꯛ ꯑꯃꯗ ꯅꯥꯄꯜ ꯌꯥꯎꯗꯅ ꯅꯣꯂꯨꯛꯅ ꯆꯠꯄꯒꯤ ꯄꯔꯥ ꯑꯃ ꯇꯝꯕꯤꯕꯒꯨꯝ ꯊꯣꯛꯈꯤ꯫ ꯈꯨꯗꯛ ꯑꯗꯨꯗ ꯇꯥꯗ ꯀꯧꯔꯝꯕꯗꯒꯤ ꯑꯣꯖꯥ ꯍꯥꯏꯅ ꯀꯧꯈꯤ꯫ ꯅꯨꯃꯤꯠꯇꯨꯗ ꯗꯣꯔꯦꯟꯗ꯭ꯔꯣꯒ ꯂꯩꯃꯤꯟꯅꯔꯝꯕ ꯃꯍꯥꯛꯀꯤ ꯃꯌꯥꯝꯕꯒꯤ ꯃꯆꯥꯅꯨꯄꯥ ꯙꯨꯜꯀꯤ ꯀꯥꯟꯇ ꯅꯠꯇ꯭ꯔꯒ ꯑꯥꯏꯁꯣ ꯍꯥꯏꯅꯁꯨ ꯍꯦꯟꯅ ꯈꯪꯅꯈꯤꯕ ꯂꯥꯏꯁ꯭ꯔꯝ ꯑꯥꯏꯁꯣ ꯀꯥꯟꯇꯒꯁꯨ ꯁꯛꯈꯪꯅꯈꯤ꯫ ꯃꯤꯁꯛ ꯑꯁꯤꯁꯨ ꯖꯌꯟꯇ ꯍꯥꯏꯅ ꯈꯪꯅꯔꯝꯕ ꯃꯍꯥꯛꯄꯨ ꯇꯨꯡꯗ ꯇꯞꯇꯥ ꯍꯥꯏꯅ ꯈꯪꯅꯈꯤꯕꯗ ꯃꯔꯨ ꯑꯣꯏꯕ ꯊꯧꯗꯥꯡ ꯂꯧꯔꯤꯕ ꯀꯥꯎꯊꯣꯛꯄ ꯌꯥꯔꯣꯏꯗꯕ ꯃꯤꯁꯛ ꯑꯃꯅꯤ꯫ ꯅꯨꯃꯤꯠꯇꯨꯗꯒꯤ ꯃꯈꯣꯏ ꯑꯅꯤꯒ ꯈꯣꯡꯕꯨ ꯑꯣꯏꯕ ꯐꯪꯈꯤꯕ ꯑꯗꯨꯗꯒꯤꯗꯤ ꯃꯍꯥꯛꯀꯤ ꯏꯁꯩ ꯑꯃꯗꯤ ꯒꯤꯇꯔꯒꯤ ꯄꯥꯝꯖꯕ ꯑꯗꯨꯗ ꯑꯅꯤꯁꯤꯅ ꯏꯅꯣꯠ ꯍꯥꯞꯄꯤꯔꯛꯈꯤ꯫
गिटार खोंबा हैनिंगबदगी महाक ओजा दोरेंद्रो तंबा होकी अदुबु महाकी पुंसीदा इसाइबु यामना पामना होरकलबसु ओजा अमगी मखादा कांगलोन नाइना तमगे हाइना दि खनखिदि मसिगी मरमसु लेखि इसाइगी लुख्रबा फजख्रबा थाक वांख्रबा कला असिगी नुंगदा लेरिबा अकुप्पा नीति नियमसिंग असि तमलुरबसु मंगोंदा चुसिन्नबा ngamloi रागगी ओइबा हख्रबा लुख्रबा मचतसिंग अदु ताकपीरबसु चुसिल्लु यारोइदबना मंगोंदा करंबा ताकपी तंबीरिबा ओजासिंगना मिनुंगसी उतना लोइने बिगनी हाइना खनखि अदुबु रागगी अहक्पा लिपुंदगी खर कोमथोरपा मतम इसाइगुंबा सैसक मखल असिदी महाकना रेडियो तारुबदगी पामखि अदुबु ओजा अमगी मखादा इसै तंबा हाइबसी रागदगी हाना हौई हाइना महाकना खनखिबदगी तमगी हाइबगी अरेप पुंगिंग लेखिदबनी ओजा दोरेंद्रोना फना कुइना गिटार गी कोट ताकलबसु कोट निंथिना पाइबा हैतबदगी तंबा तोखि पामजरुबना गिटार दि थादोखिदि तरानामदा मथंता कोंगदुना सानखि ओजा दोरेंद्रोना ताकपी तंबीबदा कोट पाइसिनबा हैहोद्रबसु कोट की मरमदा कानरबा लौसिंग कयादि महाकना ओजा असिदगी फंगजहौई महाकी मरुप आइसो कांतदगिसु इसैगी कंपोज तौबगी हिरमदा लौसिंग खरसु लौहौई गिटार तंबा अदुदा हायु याकिदबा अदुददी दोरेंद्रोना गिटार आइसो कांतना दुलकी अदुगा महाकना इसै सक्तुना मतम कया इसै ओराइमिनकी खोंबू ओइबदा चानरबा खोंलोय अनि असिगा पुनखिबदगिदी महाक युमदा हनगनी हाइबा फावबा कावबा मतंग यावखि निंथिना तमलगा खंग हाइबसु नत्रिबा पामजरुबदगी इसै इबा सहिक सेमजेरगा मतंतन पंगनुंगता नुंगाइरगा लेजेरंबा अदुदगी अतोप्पा गी केसेट नंबगी इसै सेमबियु हाइबा मरु ओइख्रबा लुरबा सिंथा असि मंगोंदा सिनरकपा अदुददी महाक हाइफेट नुंगाइबता नतना थमोइदा मुक्लब तौबा वाखल अमा पोखि अदुबु मखोइना मखा तारकपा वादु तारुबदगी नुंगाइबदु सांगथबा याकिदि तु ख्याउ चुंखि लिन पुबा सक्थिबा कुचुमुबा कोइजोंबा हाइबा इसै असि अदोमना कंपोज तौबनी हाइना फुबालादगी आइसोकांतना हाइ मसिबु चुम्ब्रा अदुगुंबा मखलगी इसै खरसु केसेट असिदा यावहनबा पामजै मतमदुगी मियामना यामना पामनखिबा सैसक्पी विद्यारानीगी इसै असि महाकना कंपोज तौखिबा नत्ते हाइबसी आइसोसु खंगलिबनी अदुबु पुनमिन्नबा मतमदा महाकना इरकपा मयेक अमदी सेमलकपा सैहक सैदासिंग आइसोनसु पेंजबा कया लैखिबना ला लिबा मियोइसिंग अदुदा हाइजिलुबदगी महाकना हाइजिलुबदुना महाकी मगुन वांकत हनखिबनी अदुबु असेंबदु हाइरुबदा पुंसी अहानबु ओइना तांगना फंगजबा तंजा अदु नांथोखिबसु याइ खल्लदुना खुंफोंग खंगदना ngangboi kariboi अखोई पुन्ना पानमिन्नखिबनी याइ अदुगुंबा मखलगी इसै खरसु याहनसी पाखुमदु ताबदा लाक्लिबसिंग अदु हराव हराव हनखि खुंगंगी पुंसीदा चावरकपनी सु नोमलगा हिंगबा लाइरबा इमुंग अमदा पोकलकपनी महाकी पुंसीदासु अवा अना कया थेंगनदुना मायकनदुना लाक्रबनी सिंजिल मतमदा मीगी लौ कुलंग चतुना सेल तालाई पातंगा फाबा चलाई इसै सेंबियु हाइना लाक्लिबा मतम असि मोइरांग कंगलेरोलगी खंबा थोइबिगी वारीदा कबुई सलांग माइबना लेरंबा मफमनी थाजनरिबा सलांग थेल खुंदा सिंगचनबा चटकदबा मतमनी मफम अदुदा महाकी युमदगी मफम अदु महाकी युमदगी किलोमीटर 9 लोम लापना ले खोंगना चटलगा सिंगदोल फावबा काखतुना सिंग चल्लुगदौरिबनी मतम असिदा महाकु थाजबदगी सिनरंबा इसै सेमबगी सिंथा अदुसु पांथोकदौरिबनी मतम दु मपुंग फान तुम्बा फंखिदि नोंगालमदाइ पुंग 2:30 अद्वाइ फावबा तुमसित फाबोइ फादबोइ हौगलगा मफम अदुदा अमुक अयुक्की पुंग 8 ते यौननबा नंगनबा चटली मखा अमुक हापचरके